ꯑꯩꯈꯣꯏ ꯕꯥꯏꯛꯇꯣ ꯃꯤꯅ ꯂꯧꯈꯤꯕ ꯇꯥꯔꯦ꯫ ꯐꯖꯅ ꯎꯏꯌꯦ ꯑꯗꯣ꯫ ꯁꯦ, ꯂꯥꯏ ꯊꯔꯣꯏ ꯍꯥꯏꯌꯨ꯫ ꯍꯥꯏ ꯒꯥꯏꯁ, ꯃꯌꯥꯝ ꯉꯁꯤꯒꯤ ꯚ꯭ꯂꯣꯒꯁꯤꯁꯨ ꯑꯟꯗꯃꯥꯟꯒꯤ ꯚ꯭ꯂꯣꯒ ꯑꯣꯏꯗꯣꯏꯅꯦ꯫ ꯍꯥꯚꯤꯂꯣꯛꯀꯤ ꯚ꯭ꯂꯣꯒꯅꯦꯕꯀꯣ꯫ ꯑꯩꯅ ꯈ꯭ꯋꯥꯏꯗꯒꯤ ꯄꯥꯝꯖꯕ, ꯑꯟꯗꯃꯥꯟꯗ ꯈ꯭ꯋꯥꯏꯗꯒꯤ ꯄꯥꯝꯖꯕ ꯃꯐꯝ ꯍꯥꯏꯔꯒꯗꯤ ꯍꯥꯚꯤꯂꯣꯛ ꯑꯥꯏꯂꯦꯟꯁꯦ, ꯁꯤꯁꯦ ꯄꯥꯝꯃꯦꯕꯀꯣ꯫ ꯌꯥꯝ ꯐꯖꯩ, ꯌꯥꯝꯅ ꯏꯪꯅ ꯆꯤꯛꯅ, ꯌꯥꯝꯅ ꯅꯨꯡꯉꯥꯏꯕꯗꯣ ꯑꯗꯨꯗꯣ ꯑꯣꯏꯌꯦꯕꯀꯣ꯫ ꯑꯗꯨꯒ ꯃꯣꯏꯒꯤ ꯕꯤꯆꯀꯗꯣ ꯌꯥꯝ ꯐꯖꯕꯅꯦ꯫ ꯑꯩꯅ ꯉꯁꯤ ꯎꯠꯆꯔꯛꯇꯣꯏꯕ ꯕꯤꯆꯀ ꯀꯩ ꯀꯣꯏꯕ ꯆꯠꯄ ꯃꯐꯝꯁꯤꯡꯗꯣ ꯂꯣꯏꯅꯃꯛ ꯐꯖꯕꯅꯦꯕꯀꯣ꯫ ꯑꯗꯨꯗꯨꯒ ꯑꯩꯈꯣꯏ ꯅꯤꯇꯤ ꯅꯤꯌꯣꯝꯗꯣ ꯈꯤꯇꯪ ꯈꯛ ꯍꯥꯏꯒꯦ ꯇꯧꯕꯅꯦ, ꯍꯥꯏꯗꯤ ꯑꯩꯒꯤ ꯚꯤꯗꯤꯑꯣꯁꯦ ꯌꯦꯡꯉꯒ ꯃꯇꯨꯡꯗ ꯆꯠꯄ ꯃꯤ ꯂꯩ ꯇꯥꯔꯒꯗꯤ ꯅꯨꯡꯉꯥꯏꯅꯤꯅ ꯈꯜꯂꯦꯕꯀꯣ꯫ ꯑꯩꯈꯣꯏꯅ, ꯑꯩꯗꯤ ꯀꯩꯝꯇ ꯈꯪꯍꯧꯗꯕꯅꯤꯅ ꯅꯣꯂꯦꯖꯇꯣ ꯀꯩꯝꯇ ꯂꯩꯈꯤꯗꯦꯕꯀꯣ꯫ ꯑꯗꯨꯅ ꯑꯩꯒꯤ ꯑꯈꯪꯕ ꯈꯔꯗꯣ ꯑꯗꯨꯝ ꯁꯤꯌꯔ ꯇꯧꯔꯛꯀꯦ, ꯃꯌꯥꯝ ꯆꯠꯂꯒꯗꯤ ꯅꯨꯡꯉꯥꯏꯅꯕꯀꯣ꯫ ꯑꯗꯣ ꯂꯤꯞꯁꯇꯤꯛ ꯇꯩꯖꯕꯁꯦ ꯌꯥꯝ ꯊꯤꯕꯅꯦ꯫ ꯑꯩ ꯂꯤꯞꯁꯇꯤꯛ ꯑꯃꯅꯤ ꯑꯗꯨꯝ ꯎꯠꯂꯛꯀꯦ ꯇꯧꯕꯅꯦꯕꯀꯣ꯫ ꯑꯩꯈꯣꯏꯒꯤ ꯌꯥꯝꯅ ꯑꯃꯨꯕ ꯃꯤꯗ ꯇꯩꯔꯁꯨ ꯌꯥꯕ, ꯑꯉꯧꯕ ꯃꯤꯗ ꯇꯩꯔꯁꯨ ꯌꯥꯝ ꯐꯖꯕꯀꯣ꯫ ꯑꯗꯨꯝ ꯑꯉꯧꯕ ꯑꯃꯨꯕꯗ ꯌꯥꯝ ꯆꯥꯟꯅꯕ ꯂꯤꯞꯁꯇꯤꯛ ꯃꯆꯨ ꯑꯃ ꯑꯗꯨꯝ ꯎꯠꯂꯛꯀꯦ꯫ ꯁꯤꯒꯤ ꯃꯥꯃꯥ ꯑꯥꯔꯠꯀꯤꯁꯤꯅꯦꯕꯀꯣ꯫ ꯑꯩꯅ ꯇꯩꯗꯣꯏꯕ ꯁꯦꯠꯁꯦ ꯀꯥꯔꯅꯦꯁꯟ ꯅ꯭ꯌꯨꯠ ꯀꯧꯋꯦꯕꯀꯣ꯫ ꯁꯤꯁꯦ ꯑꯉꯧꯕ ꯃꯤꯗꯁꯨ ꯐꯖꯅꯤ, ꯑꯗꯨꯒ ꯑꯃꯨꯕ ꯃꯤꯗꯁꯨ ꯐꯖꯅꯤꯕꯀꯣ꯫ ꯑꯗꯨꯅ ꯑꯩ ꯇꯩꯔꯒ ꯑꯗꯨꯝ ꯎꯠꯆꯔꯛꯑꯒꯦꯀꯣ ꯃꯌꯥꯝ꯫ ꯁꯤꯒꯤ ꯂꯤꯞꯁꯇꯤꯛꯁꯦ ꯃꯥꯃꯥ ꯑꯥꯔꯠ ꯃꯣꯏꯁꯆꯔ ꯃꯦꯠ ꯂꯣꯡ ꯁ꯭ꯇꯦ ꯂꯤꯞꯁꯇꯤꯛ ꯀꯧꯋꯦꯕꯀꯣ꯫ ꯑꯩꯅ ꯇꯩꯗꯣꯏꯁꯦ ꯀꯥꯔꯅꯦꯁꯟ ꯅ꯭ꯌꯨꯠꯅꯦ꯫ ꯀꯥꯔꯅꯦꯁꯟ ꯅ꯭ꯌꯨꯠꯁꯦ 01 ꯑꯣꯏꯀꯣ ꯁꯦꯠ ꯅꯝꯕꯔꯁꯦ꯫ ꯑꯗꯣ ꯁꯤꯒꯤ ꯂꯤꯞꯁꯇꯤꯛꯁꯦ ꯑꯃꯨꯔꯛ ꯇꯩꯈꯤꯀꯥꯟꯗ ꯑꯞ ꯇꯨ 12 ꯑꯋꯥꯔꯁꯇꯤ ꯑꯗꯨꯝ ꯂꯦꯡꯗꯅ ꯂꯩ, ꯑꯗꯨꯒ ꯌꯥꯝꯅꯁꯨ ꯁꯦꯐ ꯑꯣꯏꯔꯦ, ꯍꯥꯏꯗꯤ ꯇꯣꯛꯁꯤꯟ ꯐ꯭ꯔꯤꯁꯨ ꯑꯣꯏꯌꯦꯕꯀꯣ꯫ ꯑꯩꯈꯣꯏꯒꯤ ꯑꯄꯥꯝꯕ ꯈꯨꯗꯤꯡ ꯐꯣꯡꯗꯣꯛꯄꯗ ꯃꯥꯃꯥ ꯑꯥꯔꯠꯅ ꯂꯤꯁꯟꯁ ꯇꯧꯕꯤ꯫ ꯑꯗꯨꯅ ꯃꯥꯃꯥ ꯑꯥꯔꯠꯀꯤ ꯄ꯭ꯔꯗꯛꯁꯦ ꯁꯤꯖꯤꯟꯅꯔꯒ ꯁꯖꯦꯁꯟꯁꯤꯡ ꯁꯤꯌꯔ ꯇꯧꯕꯤꯌꯨ꯫ ꯃꯣꯏꯒꯤ ꯑꯣꯅꯤꯌꯟ ꯁꯦꯝꯄꯨꯗꯣ ꯌꯥꯝ ꯏꯝꯄ꯭ꯔꯨꯞ ꯑꯣꯏꯔꯕꯅꯦ ꯑꯩꯈꯣꯏꯒꯤ ꯑꯄꯥꯝꯕꯁꯤꯡꯗꯣ ꯍꯥꯞꯆꯤꯟꯕꯤꯕꯗꯒꯤ꯫ ꯁꯤꯒꯤ ꯂꯤꯞꯁꯇꯤꯛꯁꯦ ꯑꯩꯈꯣꯏꯒꯤ ꯆꯤꯝꯕꯥꯟꯁꯦ ꯌꯥꯝ ꯐꯖꯅ ꯃꯣꯏꯁꯆꯔꯥꯏꯖꯦꯁꯟ ꯇꯧꯋꯦꯕꯀꯣ, ꯍꯥꯏꯗꯤ ꯑꯦꯚꯣꯀꯥꯗꯣ ꯑꯣꯏꯜ ꯑꯃꯗꯤ ꯚꯤꯇꯥꯃꯤꯟ ꯏ ꯌꯥꯎꯔꯤꯕꯀꯣ꯫ ꯑꯗꯨꯒ ꯁꯤꯁꯦ ꯁ꯭ꯃꯁ ꯐ꯭ꯔꯤ ꯑꯗꯨꯒ ꯇ꯭ꯔꯥꯟꯁꯐꯔ ꯄ꯭ꯔꯨꯐꯁꯨ ꯑꯣꯏꯌꯦ꯫ ꯑꯗꯨ ꯁꯤꯗ ꯑꯗꯨꯝ ꯈꯪꯉꯝꯃꯅꯤꯀꯣ ꯃꯌꯥꯝ꯫ ꯑꯗꯨꯒ ꯃꯥꯃꯥ ꯑꯥꯔꯠꯅ ꯃꯇꯝ ꯄꯨꯝꯕꯗ ꯔꯤꯁꯔꯆ ꯑꯦꯟ ꯏꯅꯣꯚꯦꯁꯟ ꯇꯧꯔꯒ ꯍꯦꯟꯅ ꯐꯕ ꯀ꯭ꯋꯥꯂꯤꯇꯤꯗ ꯄꯣꯠ ꯂꯣꯏꯅ ꯄꯨꯊꯣꯛꯅꯕ ꯑꯗꯨꯝ ꯑꯞꯒ꯭ꯔꯦꯗ ꯇꯧꯔꯤꯀꯣ꯫ ꯁꯤꯒꯤ ꯂꯤꯞꯁꯇꯤꯛꯁꯤꯁꯨ ꯑꯩꯅ ꯌꯥꯝ ꯄꯥꯝꯖꯕ ꯁꯦꯠꯇꯣ ꯑꯣꯏꯔꯦ꯫ ꯃꯌꯥꯝꯁꯨ ꯄꯥꯝꯕ ꯌꯥꯎꯔꯒꯗꯤꯀꯣ, ꯑꯩ ꯗꯦꯁꯀ꯭ꯔꯤꯞꯁꯟꯗ ꯂꯤꯡꯛꯇꯣ ꯂꯣꯏꯅꯃꯛ ꯍꯥꯞꯆꯔꯝꯒꯦ꯫ ꯑꯩ ꯀꯨꯄꯟ ꯀꯣꯗꯁꯨ ꯂꯩꯀꯣ, ꯀꯥꯖꯜ 2025ꯁꯦ ꯁꯤꯖꯤꯟꯅ ꯇꯥꯔꯒꯗꯤ 20% ꯑꯣꯐ ꯑꯣꯏꯗꯣꯏꯅꯦ ꯃꯥꯃꯥ ꯑꯥꯔꯠ ꯑꯦꯞ ꯑꯃꯗꯤ ꯋꯦꯕꯁꯥꯏꯠꯇꯒꯤꯀꯣ꯫ ꯑꯗꯨꯒ ꯅꯥꯏꯀꯥ, ꯑꯦꯃꯥꯖꯣꯟ, ꯐ꯭ꯂꯤꯞꯀꯥꯔꯠ, ꯄꯔꯄꯜꯗꯁꯨ ꯐꯪꯕꯅꯦ꯫ ꯑꯗꯨꯒ ꯍꯧꯖꯤꯛꯇꯤ ꯌꯥꯝ ꯅꯨꯡꯉꯥꯏꯔꯕꯅꯦ, ꯃꯅꯥꯛ ꯅꯛꯄ ꯁ꯭ꯇꯣꯔꯗꯁꯨ ꯂꯣꯏꯅꯃꯛ ꯐꯪꯉꯕꯅꯦꯕꯀꯣ꯫ ꯑꯗꯨꯗꯨꯅ ꯂꯩꯕ ꯇꯥꯔꯒꯗꯤ ꯑꯗꯨꯝ ꯀꯃꯦꯟꯇ ꯑꯗꯨꯝ ꯍꯥꯏꯕꯤꯔꯛꯎꯀꯣ꯫ ꯑꯗꯨꯗꯤ ꯉꯁꯤꯒꯤ ꯚ꯭ꯂꯣꯒꯁꯦ ꯍꯧꯔꯁꯦ ꯃꯌꯥꯝ, ꯃꯈꯥ ꯆꯠꯊꯔꯛꯑꯒꯦ, ꯌꯦꯡꯃꯤꯟꯅꯔꯁꯦ ꯃꯌꯥꯝ ꯄꯨꯂꯞ꯫ ꯃꯌꯥꯝ, ꯁꯤꯒꯤ ꯕꯤꯆꯁꯤꯅ ꯍꯥꯕꯤꯂꯣꯛꯇ ꯂꯩꯕ ꯀꯂꯥꯄꯊꯔ ꯍꯥꯏꯔꯤꯕ ꯕꯤꯆꯇꯨꯅꯦ꯫ ꯁꯤꯒꯤ ꯕꯤꯆꯁꯦ ꯌꯥꯝ ꯐꯖꯩꯀꯣ, ꯏꯁꯤꯡꯒꯁꯦ ꯕ꯭ꯂꯨ ꯀꯂꯔ ꯉꯥꯛꯇ, ꯁ꯭ꯀꯥꯏ ꯕ꯭ꯂꯨ ꯀꯂꯔ ꯉꯥꯛꯇꯒ ꯑꯣꯏꯔꯒꯅꯦꯀꯣ, ꯃꯤ ꯃꯌꯥꯝ ꯐꯣꯇꯣꯁꯨ ꯇꯧꯅꯕꯅꯦ꯫ ꯌꯦꯡꯉꯣ, ꯐꯖꯗ꯭ꯔꯥ ꯃꯌꯥꯝ? ꯑꯗꯣ ꯑꯩꯁꯨ ꯑꯩꯈꯣꯏ ꯁꯥꯏꯗ ꯚꯤꯗꯤꯑꯣ ꯃꯇꯦꯛ ꯃꯇꯦꯛ ꯑꯗꯨꯝ ꯅꯝꯍꯜꯂꯦ꯫ ꯌꯥꯝ ꯐꯖꯅ ꯅꯝꯕꯗꯤ ꯉꯝꯗꯦ, ꯑꯗꯣ ꯍꯥꯞꯆꯔꯛꯀꯦ ꯑꯗꯨꯝ꯫ ꯍꯥꯏ ꯒꯥꯏꯁ, ꯃꯌꯥꯝ ꯉꯁꯤꯅ ꯕꯤꯆ ꯑꯃꯗ ꯑꯃꯨꯛ ꯂꯥꯛꯑꯦ꯫ ꯉꯁꯤꯅ ꯀꯂꯥꯄꯊꯔ ꯕꯤꯆ ꯍꯥꯏꯕꯀꯣ꯫ ꯑꯁ, ꯑꯩꯁꯦ ꯅꯣꯏꯕꯅ ꯃꯇ꯭ꯔꯤꯡ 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 ꯇꯧꯔꯦ꯫ ꯑꯗꯣ ꯍꯧꯖꯤꯛꯁꯦ ꯐꯣꯇꯣ ꯁꯨꯠ ꯃꯇꯦꯛ ꯑꯃ ꯇꯧꯒꯦ, ꯃꯦꯃꯣꯔꯤ ꯑꯣꯏꯅꯕ꯫ ꯑꯗꯨꯒ ꯀꯩꯗꯧꯅꯤ ꯍꯥꯏ ꯀꯥꯟꯗ ꯚꯤꯗꯤꯑꯣ ꯃꯇꯦꯛ ꯑꯃꯒ ꯅꯝꯒꯦ, ꯔꯤꯜꯁ ꯑꯃꯒ꯫ ꯄꯩꯁꯥ ꯄꯤꯔ ꯅꯝꯕꯤꯗꯨꯅꯤꯀꯣ꯫ ꯑꯗꯣ ꯍꯧꯔꯁꯦ꯫ ꯇꯨ ꯕꯤꯆ ꯇꯥ ꯂꯩ꯫ ꯃꯌꯥꯝ, ꯑꯩꯁꯦ ꯂꯤꯞꯁꯇꯤꯛ ꯉꯥꯡꯁꯪ ꯉꯥꯡꯅ ꯁꯪꯖꯟꯈ꯭ꯔꯦ, ꯍꯥꯏꯗꯤ ꯃꯣꯏ ꯀꯦꯃꯦꯔꯥꯗ ꯐꯣꯇꯣ ꯀꯥꯞꯄꯤꯗꯣ ꯑꯗꯨꯗꯣ ꯇꯧꯋꯦꯕꯀꯣ꯫ ꯑꯗꯨꯗ ꯑꯩꯅ ꯂꯤꯞꯁꯇꯤꯛꯁꯦ ꯑꯉꯥꯡꯕ ꯑꯣꯏꯅ ꯁꯪꯒꯦꯅ, ꯍꯥꯏꯗꯤ ꯀꯨꯆꯨꯗꯣ ꯃꯨꯕꯅꯤꯅ ꯅ꯭ꯌꯨꯠ ꯀꯂꯔ ꯁꯪꯕꯗꯨꯗꯅꯦꯀꯣ, ꯑꯗꯨꯝ ꯃꯉꯥꯜ ꯑꯃ ꯏꯊꯣꯛ ꯊꯣꯛꯇꯕꯗꯣ ꯑꯗꯨꯃꯥꯏꯅ ꯇꯧꯋꯦꯕꯀꯣ꯫ ꯑꯗꯨꯗꯨꯒꯤ ꯑꯩꯅ ꯉꯥꯡꯁꯪ ꯉꯥꯡꯕꯁꯦ ꯁꯪꯖꯟꯕꯅꯤꯗ꯫ ꯑꯗꯣ ꯃꯌꯥꯝ, ꯅꯧꯅ ꯅꯧꯅ ꯂꯨꯍꯣꯡꯕꯁꯤꯡꯀꯣ, ꯐꯣꯔꯦꯟꯗꯒ ꯍꯅꯤꯃꯨꯟ ꯆꯠꯀꯦ ꯀꯥꯏꯅꯒ ꯈꯜꯂꯝꯃꯗꯤꯀꯣ, ꯁꯨꯛꯆꯠ ꯆꯠꯂꯨꯅꯣ, ꯑꯟꯗꯃꯥꯟꯗ ꯑꯣꯏꯅ ꯆꯠꯂꯣ꯫ ꯌꯥꯝ ꯅꯨꯡꯉꯥꯏ ꯈꯪꯕ꯭ꯔꯥ? ꯑꯗꯣ ꯃꯤꯒꯤꯁꯨ ꯑꯅꯧꯕ ꯂꯨꯍꯣꯡꯕꯁꯤꯡꯗꯣ ꯍꯅꯤꯃꯨꯟ ꯃꯌꯥꯝ ꯂꯥꯛꯍꯧꯋꯦ ꯈꯪꯕ꯭ꯔꯥ? ꯑꯦꯛꯇꯤꯡꯒ ꯇꯧ ꯇꯧꯗꯅꯅꯦꯀꯣ ꯈꯪꯕ꯭ꯔꯥ? ꯚꯤꯗꯤꯑꯣ ꯅꯝꯍꯧꯕꯗꯣ ꯌꯦꯡꯕ ꯌꯥꯝ ꯅꯨꯡꯉꯥꯏꯖꯥꯠꯅꯤ ꯈꯪꯕ꯭ꯔꯥ ꯃꯌꯥꯝ? ꯑꯗꯣ ꯃꯌꯥꯝ ꯆꯠꯂꯨꯀꯣ ꯁꯣꯏꯗꯅ, ꯐꯣꯔꯦꯟꯗꯒ ꯆꯠꯂꯨꯅꯨ ꯈꯪꯕ꯭ꯔꯥ? ꯑꯗꯨꯒ ꯃꯌꯥꯝ, ꯑꯩꯒꯤ ꯗ꯭ꯔꯦꯁꯁꯦ ꯑꯩꯈꯣꯏ ꯁꯥꯏꯅ ꯂꯩꯕꯤꯕꯅꯤꯀꯣ, ꯑꯩꯉꯣꯟꯗ ꯁꯦꯠꯍꯟꯅꯤꯡꯉꯦꯅ꯫ ꯁꯤꯁꯦ ꯅ꯭ꯌꯨꯃꯤꯗꯒꯤ ꯂꯩꯕꯅꯦ, ꯌꯥꯝ ꯐꯖꯕꯅꯦ꯫ ꯑꯩꯉꯣꯟꯗ ꯄꯛꯄ ꯄꯛꯇꯕꯗꯨꯅ ꯑꯃꯅꯤꯗꯅꯀꯣ꯫ ꯑꯗꯣ ꯗ꯭ꯔꯦꯁꯁꯤꯗꯤ ꯐꯖꯕꯅꯦꯕꯀꯣ, ꯃꯥꯅ ꯐꯖꯩꯅ ꯂꯩꯕꯤꯕꯅꯦꯕꯀꯣ꯫ ꯑꯗꯣ ꯁꯤꯒꯤ ꯕꯤꯆꯁꯦ ꯐꯖꯩ ꯐꯖꯗꯦ ꯑꯗꯨꯝ ꯃꯌꯥꯝ ꯀꯣꯃꯦꯟꯇ ꯍꯥꯏꯔꯛꯑꯣꯀꯣ꯫ ꯀꯂꯥꯄꯊꯔ ꯕꯤꯆꯁꯦ ꯑꯩꯈꯣꯏ ꯁꯥꯏꯅ ꯅꯝꯕꯤꯕꯅꯦ꯫ ꯁꯤꯒꯤ ꯚꯤꯗꯤꯑꯣ ꯃꯇꯦꯛꯁꯦ ꯑꯗꯨꯝ ꯍꯥꯞꯄꯛꯀꯦꯀꯣ꯫ ꯐꯖꯅ ꯎꯏꯌꯦ ꯑꯗꯣ꯫ ꯏꯁꯤꯡꯒ ꯁꯨꯝ ꯈꯣꯡꯗ ꯇꯥꯔꯛꯄꯗꯣ꯫ ꯃꯌꯥꯝꯅ ꯑꯉꯥꯡꯁꯦ ꯅꯥꯗ꯭ꯔꯥ ꯅꯥꯗ꯭ꯔꯥꯅ ꯀꯣꯃꯦꯟꯇ ꯌꯥꯝ ꯍꯪꯉꯦꯕꯀꯣ꯫ ꯍꯦꯚꯟꯁꯦ, ꯇꯁꯦꯡꯅ ꯍꯥꯏꯔꯕꯗ ꯁꯤꯗꯒꯤ ꯆꯠꯀꯥꯟꯗ ꯅꯥꯏꯌꯦꯕꯀꯣ, ꯍꯥꯏꯗꯤ ꯆꯠꯂꯝꯗꯥꯏꯗꯨꯗ ꯌꯥꯝ ꯀꯟꯅ ꯅꯥꯏ, ꯑꯗꯨꯗꯨꯒ ꯆꯠꯄ ꯍꯧꯕꯐꯥꯎꯗ ꯑꯗꯨꯝ ꯅꯥꯏꯌꯦꯕ꯫ ꯑꯗꯨꯗꯨꯒ ꯑꯟꯗꯃꯥꯟ ꯍꯦꯛ ꯌꯧꯕꯗꯒꯤ ꯁꯃꯨꯗ꯭ꯔꯗ ꯈꯔ ꯄꯨꯗ ꯇꯧꯕꯗꯒꯤꯅꯦꯀꯣ, ꯃꯅꯞꯀꯁꯦ ꯆꯣꯔꯝꯕꯁꯦ ꯂꯣꯏꯅꯃꯛ ꯐꯈ꯭ꯔꯦ, ꯀꯩꯝꯇ ꯇꯧꯗ꯭ꯔꯦꯕ ꯈꯪꯕ꯭ꯔꯥ? ꯅꯥꯕ ꯈꯣꯠꯄ ꯀꯩꯝꯇ ꯇꯧꯔꯛꯇꯦ꯫ ꯑꯗꯨꯝ ꯌꯥꯝꯅ ꯂꯥꯏꯕꯛ ꯐꯕ, ꯌꯥꯝꯅ ꯅꯨꯡꯉꯥꯏꯕꯗꯣ ꯑꯩꯒꯤ ꯑꯣꯏꯅꯗꯤ ꯑꯗꯨꯗꯣ ꯑꯣꯏꯔꯛꯑꯦ꯫ ꯑꯗꯣ ꯃꯌꯥꯝ ꯚꯤꯗꯤꯑꯣꯁꯦ ꯂꯣꯏꯐꯥꯎ ꯌꯦꯡꯕꯤꯌꯨꯀꯣ꯫ ꯁꯤꯅ ꯑꯩꯈꯣꯏ ꯁꯥꯏꯒꯤꯁꯨ ꯚꯤꯗꯤꯑꯣ ꯃꯇꯦꯛ ꯑꯃ ꯌꯥꯎꯔꯝꯃꯦꯕꯀꯣ꯫ ꯑꯗꯨꯗꯣ ꯑꯩꯅ ꯑꯗꯨꯝ ꯃꯦꯃꯣꯔꯤ ꯑꯣꯏꯅꯕ ꯑꯗꯨꯝ ꯍꯥꯞꯆꯤꯟꯖꯕꯅꯦ꯫ ꯑꯩꯅ ꯚꯣꯏꯁ ꯑꯣꯚꯔ ꯇꯧꯔꯒ ꯑꯗꯨꯝ ꯍꯥꯞꯄꯦꯀꯣ ꯃꯌꯥꯝ꯫ ꯚꯣꯏꯁ ꯑꯣꯚꯔ ꯇꯧꯕꯁꯨ ꯌꯥꯝ ꯅꯨꯡꯉꯥꯏꯌꯦ ꯚꯤꯗꯤꯑꯣ ꯏꯗꯤꯠ ꯇꯧꯀꯥꯟꯗꯀꯣ꯫ ꯑꯗꯨꯒ ꯆꯨꯝꯅꯒꯤ ꯋꯥ ꯉꯥꯡꯉꯒ ꯇꯧꯕꯗꯨꯅ ꯏꯗꯤꯠ ꯇꯧꯕ ꯑꯃ ꯈꯪꯗꯦꯕ ꯈꯪꯕ꯭ꯔꯥ? ꯑꯗꯣ ꯃꯥꯗꯤ ꯃꯈꯣꯡꯗꯒ ꯏꯁꯤꯡꯒ ꯖ꯭ꯋꯥꯏ ꯖ꯭ꯋꯥꯏꯒ ꯁꯨꯃꯥꯏꯅꯒ ꯆꯥꯏꯍꯜꯂꯛꯑꯒ ꯁꯨꯃꯥꯏꯅꯒ ꯅꯝꯗꯅꯒ ꯇꯧ ꯂꯩꯔꯝꯃꯦꯕꯀꯣ꯫ ꯑꯗꯣ ꯑꯩ ꯃꯥ ꯈꯪꯍꯟꯗꯕꯤꯗ ꯍꯥꯞꯄꯤꯅꯤ꯫ ꯑꯗꯣ ꯍꯣꯔꯦꯟ ꯈꯪꯉꯒ ꯁꯥꯎꯒꯗ꯭ꯔꯥ ꯈꯪꯗꯦ, ꯃꯥꯒꯤ ꯃꯈꯣꯡꯒꯁꯦ ꯍꯥꯞꯄꯦ ꯀꯥꯏꯅ꯫ ꯁꯦꯁ, ꯐꯥꯒꯤ ꯇꯧꯅꯤꯗ, ꯁꯥꯎꯔꯣꯏ꯫ ꯁꯨꯝ ꯃꯦꯃꯣꯔꯤ ꯑꯣꯏꯅꯕꯅꯦ ꯑꯩꯅ ꯍꯥꯞꯄꯤꯁꯦꯀꯣ꯫ ꯑꯗꯣ ꯉꯁꯤꯒꯤ ꯀꯂꯥꯄꯊꯔꯒꯤ ꯕꯤꯆꯁꯦ ꯉꯁꯤꯒꯤꯗꯤ ꯁ꯭ꯋꯥꯏ ꯃꯇꯥꯡꯁꯦ ꯁ꯭ꯋꯥꯏꯁꯤꯗ ꯂꯣꯏꯔꯅꯤꯕꯀꯣ꯫ ꯍꯥꯏꯗꯤ ꯃꯇꯦꯛ ꯃꯇꯦꯛ ꯁꯨꯃꯥꯏꯅ ꯅꯝꯃꯒ ꯑꯗꯨꯝ ꯅꯨꯡꯗꯥꯡ ꯇꯥꯔꯦꯕꯀꯣ꯫ ꯑꯗꯨꯒ ꯅꯣꯡꯉꯥꯜꯂꯀꯥꯟꯗ ꯑꯩꯈꯣꯏ ꯁꯥꯏꯒ ꯁꯥꯏꯌꯣꯒ ꯇ꯭ꯔꯦꯛꯀꯤꯡ ꯆꯠꯂꯦꯕꯀꯣ꯫ ꯍꯥꯚꯂꯣꯛꯁꯤꯗ ꯇ꯭ꯔꯦꯛꯀꯤꯡ ꯇꯧꯐꯝ ꯂꯩꯌꯦꯕꯀꯣ꯫ ꯑꯗꯣ ꯑꯩꯗꯤ ꯆꯠꯂꯛꯇ꯭ꯔꯦꯕ, ꯑꯉꯥꯡ ꯄꯣꯔꯒ ꯆꯠꯄꯗꯣ ꯇꯜꯂꯦ, ꯋꯥꯔꯦꯅ ꯑꯗꯨꯝ ꯄꯣꯊꯥꯔꯒ ꯂꯩꯍꯧꯔꯦꯕꯀꯣ꯫ ꯑꯗꯣ ꯁꯥꯌꯣꯜꯒ ꯑꯩꯈꯣꯏ ꯁꯥꯏꯒ ꯆꯠꯄꯒꯤ ꯇ꯭ꯔꯦꯛꯀꯤꯡ ꯆꯠꯄꯩꯗꯣ ꯃꯇꯦꯛ ꯑꯃ ꯎꯠꯂꯛꯀꯦ꯫ ꯌꯥꯝ ꯅꯨꯡꯉꯥꯏꯗꯧꯁꯨ ꯃꯥꯟꯕꯅꯤꯀꯣ ꯃꯌꯥꯝ꯫ ꯑꯗꯣ ꯃꯌꯥꯝꯁꯨ ꯆꯠ ꯇꯥꯔꯒꯗꯤ ꯇ꯭ꯔꯦꯛꯀꯤꯡ ꯇꯧꯕ ꯁꯣꯏꯗꯅ ꯆꯠꯄꯤꯌꯣ꯫ ꯑꯩ ꯆꯠꯍꯧꯗꯕ ꯌꯥꯝ ꯊꯤꯅ ꯄꯦꯟꯗꯕꯗꯣ ꯍꯧꯖꯤꯛ ꯑꯗꯨꯗꯣ ꯑꯣꯏꯌꯦꯕ꯫ ꯁꯤꯒꯤ ꯚꯤꯗꯤꯑꯣ ꯊꯣꯛ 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 ꯅꯣꯝꯃꯤꯁꯦ ꯑꯩꯈꯣꯏ ꯁꯥꯏꯅ ꯒꯥꯔꯤ ꯃꯆꯥ ꯑꯃ ꯋꯥꯏꯌꯦꯕꯀꯣ, ꯂꯨꯄꯥ 500 ꯂꯧꯕꯅꯦꯕꯀꯣ ꯅꯣꯡꯃꯒꯤ꯫ ꯑꯗꯣ ꯑꯗꯨꯒꯤ ꯒꯥꯔꯤ ꯃꯆꯥꯗꯣ ꯋꯥꯏꯔꯒ ꯁꯥꯌꯣꯜꯅ ꯐꯣꯟ ꯄꯥꯏꯔꯒ ꯅꯝꯕꯅꯦꯕ꯫ ꯑꯗꯨꯒꯤ ꯈꯔꯗꯤ ꯅꯣꯝꯃꯦ, ꯑꯗꯨ ꯑꯣꯏꯔꯒꯁꯨ ꯁꯥꯌꯣꯜ ꯌꯥꯝ ꯍꯩꯔꯕꯅꯦ꯫ ꯁꯥꯌꯣꯜ ꯏꯕꯥꯅꯤ ꯇ꯭ꯔꯦꯛꯀꯤꯡ ꯂꯥꯛꯑꯦ, ꯀꯤꯂꯣꯃꯤꯇꯔ 1ꯃꯨꯛꯀꯤ ꯆꯥꯡꯗ꯫ Go further. ꯆꯠꯂꯣ꯫ ꯆꯠꯂꯣ, ꯆꯠꯂꯣ, ꯆꯠꯂꯣ꯫ ꯒꯣ꯫ ꯆꯣꯡꯕ ꯏꯕꯥꯅꯤ ꯆꯠꯂꯦ ꯇꯨ꯫ ꯌꯦꯡꯉꯣ, ꯁꯤꯗ ꯌꯦꯡꯉꯣ꯫ Look. Look. Elephant beach. ꯀꯩꯅꯣ? ꯑꯣꯀꯦ꯫ ꯍꯥꯏꯔꯣ꯫ ꯑꯣꯀꯦ꯫ ꯆꯠꯂꯣ, ꯊꯨꯅ ꯆꯠꯂꯣ꯫ ꯁꯨꯃꯥꯏꯅ ꯑꯝꯇ ꯄꯥꯏꯌꯨꯁꯦ, ꯕꯕꯥ ꯐꯣꯇꯣ ꯀꯥꯞꯀꯦ꯫ ꯁꯤꯗ ꯌꯦꯡꯉꯨꯁꯦ, ꯌꯦꯡꯉꯨꯁꯦ, ꯁꯤꯗ ꯌꯦꯡꯉꯨ꯫ ꯀꯩꯅꯣꯁꯦ? ꯂꯥꯏ ꯊꯔꯣꯏ ꯍꯥꯏꯌꯨ꯫ ꯋꯥꯏꯠꯅꯦ꯫ ꯂꯥꯏ ꯊꯔꯣꯏ꯫ ꯇꯨ, ꯃꯦꯡꯒ꯭ꯔꯣꯚꯁ꯫ ꯌꯥꯝ ꯐꯖꯩ꯫ ꯀ꯭ꯔꯦꯕꯇꯣ? ꯀ꯭ꯔꯦꯕ꯫ ꯀ꯭ꯔꯦꯕ꯫ ꯗ ꯉꯥ ꯐꯥꯕ ꯃꯤꯒꯤ ꯁ꯭ꯃꯣꯜ ꯕꯣꯠ ꯑꯃ ꯎꯠꯀꯦꯀꯣ, ꯌꯦꯡꯉꯨꯀꯣ꯫ ꯂꯨꯛ꯫ ꯋꯥꯎ! ꯕꯣꯠꯅꯦ꯫ ꯐꯤꯁ ꯌꯥꯎꯗꯦ, ꯃꯣꯏ ꯉꯥ ꯐꯥꯗ꯭ꯔꯤ꯫ ꯁꯥꯌꯣꯜ ꯇꯨ꯫ ꯎꯔꯕꯣ? ꯑꯣꯀꯦ, ꯆꯠꯂꯣ, ꯁꯣꯝ ꯆꯠꯂꯣ꯫ ꯗꯣꯒꯤ ꯑꯃ ꯂꯩꯔꯦ꯫ ꯍꯥꯏ, ꯗꯣꯒꯤ꯫ Good boy, doggy. Good boy, doggy, ꯂꯥꯎ꯫ ꯆꯠꯂꯣ꯫ ꯃꯌꯥꯝ, ꯁꯤꯁꯦ ꯑꯩꯈꯣꯏ ꯁꯥꯏꯅ ꯅꯝꯖꯔꯛꯄ ꯚ꯭ꯂꯣꯒꯅꯦꯕꯀꯣ꯫ ꯑꯗꯨꯝ ꯃꯥꯏ ꯐꯣꯟꯗ ꯍꯥꯞꯅꯕ, ꯍꯌꯦꯡꯋꯥꯏ ꯃꯦꯃꯣꯔꯤ ꯑꯣꯏꯍꯧꯅꯕꯅ ꯅꯝꯖꯔꯛꯄ ꯚ꯭ꯂꯣꯒꯅꯦꯕꯀꯣ꯫ ꯑꯗꯣ ꯑꯩꯅ ꯃꯇꯦꯛ ꯑꯃ ꯁꯨꯝ ꯍꯥꯞꯆꯤꯜꯂꯛꯄꯅꯦꯕꯀꯣ, ꯃꯤꯅꯤꯠ 2-3ꯇꯪ ꯀꯥꯏꯊꯣꯛꯑꯒ꯫ ꯇꯁꯦꯡꯅ ꯍꯥꯏꯀꯥꯟꯗ ꯁꯤꯒꯤ ꯚ꯭ꯂꯣꯒꯁꯦ ꯄꯨꯡ 1ꯃꯨꯛ ꯁꯥꯡꯉꯦꯕ꯫ ꯍꯥꯏꯗꯤ ꯑꯗꯨꯝ ꯃꯦꯃꯣꯔꯤ ꯑꯣꯏꯅꯕꯅꯦ, ꯁꯥꯌꯣꯜ ꯃꯣꯏ ꯑꯅꯤ ꯆꯠꯄꯩꯅꯦꯅ ꯑꯗꯨꯝ ꯂꯦꯞꯇꯕꯤꯗ ꯅꯝꯃꯛꯄ ꯚꯤꯗꯤꯑꯣꯅꯦꯕꯀꯣ꯫ ꯑꯩꯅ ꯃꯇꯦꯛ ꯃꯇꯦꯛ ꯀꯛꯊꯠꯂꯒ ꯃꯣꯏ ꯆꯠꯄꯒꯤ ꯃꯄꯥ ꯃꯄꯥꯗꯣ ꯀꯛꯊꯠꯂꯒ ꯑꯗꯨꯝ ꯍꯥꯞꯆꯔꯛꯄꯅꯦ꯫ ꯑꯗꯨꯝ ꯌꯦꯡꯕꯤꯌꯣ, ꯁꯤꯒꯤ ꯑꯦꯂꯤꯐꯦꯟ ꯕꯤꯆꯁꯦ ꯌꯥꯝ ꯐꯖꯩꯀꯣ꯫ ꯁꯥꯟꯅꯅꯤꯡꯉꯥꯏ ꯃꯈꯜ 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 ꯃꯈꯜꯁꯨ ꯂꯩꯀꯣ꯫ ꯑꯗꯣ ꯑꯝꯇ ꯁꯥꯟꯅꯔꯛꯇꯦꯗ ꯃꯌꯥꯝ, ꯑꯩꯈꯣꯏꯗꯤ ꯑꯉꯥꯡ ꯆꯦꯟꯕꯅꯤꯅ꯫ ꯍꯥꯏ ꯑꯃꯨꯛꯀ ꯍꯥꯏꯔꯨꯁꯦ꯫ ꯍꯥꯏ꯫ ꯃꯌꯥꯝ, ꯁꯤꯁꯦ ꯑꯦꯂꯤꯐꯦꯟ ꯕꯤꯆ ꯀꯧꯕꯅꯦꯕꯀꯣ꯫ ꯑꯗꯣ ꯁꯤꯗ ꯏꯁꯤꯡꯗ ꯁꯥꯟꯅꯕ ꯀꯩꯀꯩ, ꯍꯥꯏꯗꯤ ꯏꯔꯨꯞꯄ ꯈꯣꯠꯄ ꯇꯧꯕꯗꯣ ꯁꯃꯨꯗ꯭ꯔ ꯃꯅꯨꯡꯗ, ꯑꯗꯨꯒꯨꯝꯕꯗꯨꯁꯨ ꯂꯣꯏ ꯌꯥꯕꯅꯦ꯫ ꯄꯦꯔꯥꯆꯨꯠ ꯅꯨꯡ ꯄꯥꯏꯕ ꯈꯣꯠꯄꯗꯣ ꯑꯩꯈꯣꯏ ꯑꯝꯇ ꯇꯧꯔꯛꯇꯦꯗ꯫ ꯁꯥꯌꯣꯜꯒꯤ ꯌꯨꯝ ꯌꯦꯡꯒꯦ꯫ ꯁꯥꯌꯣꯜꯒꯤ ꯌꯨꯝ꯫ ꯂꯥꯎ꯫ ꯄꯨꯔꯣ ꯂꯥꯎ꯫ ꯄꯥꯏꯔꯣ ꯂꯥꯎ꯫ ꯅꯪ ꯁ꯭ꯄꯦꯛꯇꯨ ꯄꯨꯔꯣ ꯂꯥꯎ꯫ ꯆꯠꯂꯁꯤ ꯂꯥꯎ꯫ ꯁ꯭ꯄꯦꯛ ꯄꯨꯔꯛꯑꯣ꯫ ꯑꯥꯏꯁ ꯀ꯭ꯔꯤꯝ ꯆꯥꯔꯨꯔꯁꯤ ꯀꯩꯗꯧꯔꯒꯦ? ꯍꯣꯔꯦꯟ ꯁꯥꯟꯅꯒꯗꯕꯅꯤ ꯂꯥꯎ꯫ ꯁꯦ, ꯑꯃꯨꯛ ꯂꯥꯛꯁꯤ ꯂꯥꯎ꯫ ꯂꯥꯎ, ꯀꯝ ꯑꯣꯟ꯫ ꯁꯥꯌꯣꯜ ꯌꯨꯝ ꯁꯥꯔꯦ꯫ ꯌꯥꯝ ꯍꯩꯔꯦ꯫ ꯃꯌꯥꯝꯁꯨ ꯑꯟꯗꯃꯥꯟꯗ ꯆꯠꯂꯒ ꯍꯥꯐꯂꯣꯛꯇ ꯆꯠꯂꯗꯤ ꯏꯂꯤꯐꯦꯟ ꯕꯤꯆꯁꯦ ꯁꯣꯏꯗꯅ ꯆꯠꯄꯤꯌꯨꯀꯣ꯫ ꯑꯩꯗꯤ ꯆꯠꯇꯕꯅꯤꯅ ꯌꯥꯝꯅ ꯄꯦꯜꯂꯛꯇ꯭ꯔꯦ꯫ ꯍꯧꯖꯤꯛꯇꯪ ꯅꯨꯡꯉꯥꯏꯅ ꯇꯨꯝꯗꯅ ꯂꯩꯊꯣꯛꯎꯔꯒ ꯀꯩꯒꯤꯅꯣ ꯌꯥꯝ ꯐꯖꯕ ꯃꯐꯝꯁꯦ ꯑꯩꯅ ꯆꯠꯂꯛꯇ꯭ꯔꯤꯁꯦꯅ ꯈꯟꯕꯗ ꯅꯨꯡꯉꯥꯏꯔꯛꯇꯦꯕꯀꯣ꯫ ꯑꯗꯣ ꯑꯩꯈꯣꯏ ꯁꯥꯏꯅ ꯚꯤꯗꯤꯑꯣ ꯅꯝꯃ ꯄꯨꯔꯛꯄꯅꯤꯅ ꯎꯕꯗꯤ ꯐꯪꯉꯦꯗꯅꯀꯣ꯫ ꯑꯗꯣ ꯎꯔꯒ ꯑꯃꯨꯛ ꯍꯦꯟꯅ ꯆꯥꯛꯄꯗꯤ ꯐꯥꯎꯏꯍꯦ꯫ ꯍꯥ? ꯑꯥꯏꯁ ꯀ꯭ꯔꯤꯝ ꯌꯣꯟꯗꯦ ꯁꯤꯗꯗꯤ꯫ ꯑꯣꯡꯂꯤ ꯑꯥꯏꯁ ꯀ꯭ꯔꯤꯝ ꯂꯩꯇꯦ꯫ ꯅꯪ ꯀꯩ ꯆꯥꯒꯦ ꯍꯥꯏꯕꯅꯣ? Ice cream. Where is ice cream? Ice cream. Fruits. ഞാൻ നിങ്ങളെ തന്നെ കൊണ്ടായിരിക്കുന്നത്. ꯑꯗꯣ ꯃꯌꯥꯝꯅ ꯃꯐꯝꯁꯤꯡꯁꯦ ꯐꯖꯩ ꯐꯖꯗꯦ ꯑꯗꯨꯝ ꯍꯥꯏꯕꯤꯔꯝꯃꯣ꯫ ꯏꯂꯤꯐꯦꯟ ꯕꯤꯆꯀ ꯀꯂꯥꯄꯊꯔ ꯕꯤꯆꯀ ꯀꯔꯝꯕꯅ ꯍꯦꯟꯅ ꯐꯖꯩ ꯍꯥꯏꯕꯗꯣ ꯀꯃꯦꯟꯇ ꯍꯥꯏꯕꯤꯔꯝꯃꯣ꯫ ꯑꯩꯅ ꯉꯁꯥꯏ ꯐꯣꯇꯣꯁꯨꯠ ꯇꯧꯅꯤ ꯍꯥꯏꯕꯒꯤ ꯐꯣꯇꯣꯗꯨꯅꯦ, ꯑꯃꯃꯝꯇꯪ ꯑꯗꯨꯝ ꯍꯥꯞꯆꯔꯝꯒꯦꯕꯀꯣ꯫ ꯑꯩꯈꯣꯏꯅ ꯆꯠꯄ ꯅꯨꯃꯤꯠꯁꯦ ꯅꯣꯡ ꯃꯪꯉꯦꯕ, ꯑꯗꯨꯗꯨꯅ ꯑꯩꯅ ꯈꯔꯒ ꯃꯝꯕꯒ ꯄꯨꯡꯃꯝ ꯑꯗꯨꯝ ꯃꯝꯈ꯭ꯔꯦ ꯃꯌꯥꯝ꯫ ꯑꯗꯣ ꯃꯌꯥꯝ, ꯉꯁꯤꯒꯤꯗꯤ ꯚꯤꯗꯤꯑꯣꯁꯦ ꯁ꯭ꯋꯥꯏꯗ ꯂꯣꯏꯁꯤꯜꯂꯒꯦꯀꯣ꯫ ꯃꯊꯪꯒꯤ ꯚꯤꯗꯤꯑꯣꯗ ꯑꯃꯨꯛ ꯊꯦꯡꯅꯔꯁꯦ꯫ ꯃꯊꯪꯗꯤ ꯂꯥꯁ ꯄꯥꯔꯠ ꯑꯣꯏꯔꯅꯤꯀꯣ ꯃꯌꯥꯝ꯫ Thank you for watching. Bye.